ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯗꯤꯁꯦꯝꯕꯔ ꯐꯥꯎꯕꯒꯤ ꯃꯅꯨꯡꯗ ꯀ꯭ꯋꯥꯊꯥ ꯂꯝꯕꯤ ꯃꯄꯨꯡ ꯐꯥꯅ ꯁꯦꯝꯕ ꯂꯣꯏꯁꯤꯟꯗ꯭ꯔꯕꯗꯤ ꯏꯂꯦꯛꯁꯟ ꯕꯣꯏꯀꯣꯠ ꯇꯧꯕꯒꯤ ꯈꯣꯡꯖꯪ ꯆꯪꯁꯤꯜꯂꯒꯅꯤ ꯂꯥꯎꯊꯣꯛꯈ꯭ꯔꯦ꯫ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯃ꯭ꯌꯥꯟꯃꯥꯔꯒ ꯂꯣꯟꯅꯕ ꯕꯣꯔꯗꯔ ꯃꯌꯥꯗ ꯂꯩꯔꯤꯕ ꯀ꯭ꯋꯥꯊꯥ ꯈꯨꯜꯗꯒꯤ ꯅꯦꯁꯅꯦꯜ ꯍꯥꯏꯋꯦ 102 ꯏꯝꯐꯥꯜ ꯃꯣꯔꯦ ꯂꯝꯕꯤ ꯇꯥꯕ ꯐꯥꯎꯕ ꯀꯤꯂꯣꯃꯤꯇꯔ 5 ꯔꯣꯝ ꯁꯥꯡꯕ ꯈꯨꯜ ꯑꯁꯤꯒꯤ ꯈ꯭ꯋꯥꯏꯗꯒꯤ ꯃꯔꯨꯑꯣꯏꯕ ꯂꯝꯕꯤ ꯑꯁꯤ ꯃꯅꯤꯄꯨꯔ ꯂꯩꯉꯥꯛꯅ ꯂꯥꯛꯂꯤꯕ ꯗꯤꯁꯦꯝꯕꯔ ꯊꯥ ꯐꯥꯎꯕꯒꯤ ꯃꯅꯨꯡꯗ ꯀꯣꯏꯂꯥꯁ ꯊꯥꯕ ꯂꯣꯏꯁꯤꯟꯗꯕ ꯇꯥꯔꯕꯗꯤ ꯃꯊꯪ ꯆꯍꯤ 2022ꯒꯤ ꯑꯉꯟꯕ ꯁꯔꯨꯛꯇ ꯄꯥꯡꯊꯣꯛꯀꯗꯧꯔꯤꯕ ꯃꯅꯤꯄꯨꯔ ꯑꯦꯁꯦꯝꯕ꯭ꯂꯤ ꯏꯂꯦꯛꯁꯟ ꯑꯁꯤ ꯕꯣꯏꯀꯣꯠ ꯇꯧꯒꯅꯤ ꯍꯥꯏꯅ ꯈꯨꯟꯖꯥꯁꯤꯡꯅ ꯂꯥꯎꯊꯣꯛꯈ꯭ꯔꯦ꯫ ꯄꯥꯎꯆꯦ ꯑꯁꯤꯅ ꯉꯁꯤ ꯀ꯭ꯋꯥꯊꯥ ꯈꯨꯜꯒꯤ ꯇꯣꯉꯥꯟ ꯇꯣꯉꯥꯟꯕ ꯈꯨꯟꯖꯥꯁꯤꯡꯒ ꯋꯥꯔꯤ ꯁꯥꯟꯅꯕꯗ ꯈꯨꯜ ꯑꯁꯤꯗ ꯂꯩꯕ ꯇꯈꯦꯜꯂꯝꯕꯝ ꯑꯃꯨꯁꯅꯥ ꯀꯧꯕ ꯅꯍꯥ ꯑꯃꯅ ꯐꯣꯡꯗꯣꯔꯛꯈꯤꯕꯗꯤ, ꯏꯝꯐꯥꯜ ꯃꯣꯔꯦ ꯂꯝꯕꯤꯗꯒꯤ ꯀ꯭ꯋꯥꯊꯥ ꯈꯨꯜ ꯌꯧꯕ ꯀꯤꯂꯣꯃꯤꯇꯔ 5 ꯔꯣꯝ ꯁꯥꯡꯕ ꯂꯝꯕꯤ ꯑꯁꯤ 2019ꯗꯒꯤ ꯍꯧꯅ PMGSYꯒꯤ ꯃꯈꯥꯗ ꯂꯝꯕꯤ ꯁꯦꯝꯕꯒꯤ ꯊꯕꯛ ꯍꯧꯈꯤ꯫ ꯂꯝꯕꯤ ꯄꯔꯤꯡ ꯑꯁꯤ ꯀꯣꯏꯂꯥꯁ ꯊꯥꯅꯅꯕ ꯅꯨꯡ ꯊꯥꯗꯨꯅ ꯁꯦꯝ ꯁꯥꯕ ꯍꯧꯔꯝꯂꯒ ꯃꯇꯝ ꯀꯨꯏꯅ ꯂꯥꯡꯇꯣꯛꯇꯨꯅ ꯊꯝꯈꯤ꯫ ꯃꯗꯨꯅ ꯈꯨꯜꯒꯤ ꯃꯤꯌꯥꯝꯅ ꯆꯠꯊꯣꯛ ꯆꯠꯁꯤꯟ ꯇꯧꯕꯗ ꯑꯗꯨꯛꯀꯤ ꯃꯇꯤꯛ ꯑꯋꯥꯕ ꯃꯥꯌꯣꯛꯅꯈꯤ꯫ ꯒꯥꯔꯤ ꯃꯆꯥ ꯊꯧꯗꯨꯅ ꯆꯠꯄ ꯐꯥꯎꯕ ꯈꯨꯗꯣꯡ ꯊꯤꯅꯤꯡꯉꯥꯏ ꯑꯣꯏꯈꯤ꯫ ꯑꯗꯨꯕꯨ ꯈꯨꯟꯖꯥꯁꯤꯡꯗ ꯂꯝꯕꯤ ꯑꯁꯤ ꯁꯦꯝꯕ ꯂꯣꯏꯁꯤꯟꯅꯅꯕ ꯍꯥꯏꯖꯕꯗ ꯃꯇꯝ ꯈꯔꯒꯤ ꯃꯃꯥꯡꯗ ꯂꯝꯕꯤ ꯁꯦꯝꯕꯒꯤ ꯊꯤꯀꯥꯗꯥꯔꯅꯆꯤꯡꯕ ꯂꯥꯛꯇꯨꯅ ꯀ꯭ꯋꯥꯊꯥ ꯈꯨꯟꯖꯥꯎ ꯃꯅꯨꯡꯗꯒꯤ ꯏꯁꯤꯡ ꯇꯦꯡꯀꯤ ꯂꯩꯔꯤꯕ ꯃꯐꯝ ꯍꯥꯏꯕꯗꯤ ꯃꯤꯇꯔ 400 ꯔꯣꯝ ꯀꯣꯏꯂꯥꯁ ꯊꯥꯕ ꯍꯧꯔꯝꯂꯒ ꯃꯈꯥ ꯇꯥꯅ ꯂꯝꯕꯤ ꯄꯔꯤꯡ ꯑꯁꯤ ꯀꯣꯏꯂꯥꯁ ꯊꯥꯕꯤꯔꯝꯗꯅ ꯆꯠꯈ꯭ꯔꯦ꯫ ꯑꯇꯣꯞꯄ ꯏꯗꯤꯇꯣꯔꯤꯌꯦꯜꯒꯤ ꯀꯂꯝ ꯑꯃꯗꯅ ꯁꯅꯥꯃꯍꯤ ꯂꯥꯏꯅꯤꯡ ꯁ꯭ꯇꯦꯠ ꯔꯤꯂꯤꯖꯟ ꯑꯣꯏꯅ ꯂꯥꯎꯊꯣꯛꯎ꯫ ꯀꯪꯂꯩꯄꯥꯛ ꯃꯅꯤꯄꯨꯔꯒꯤ ꯌꯦꯜꯍꯧ ꯂꯥꯏꯅꯤꯡꯕꯨ ꯂꯩꯕꯥꯛ ꯑꯁꯤꯒꯤ ꯃꯥꯏꯅꯣꯔꯤꯇꯤ ꯔꯤꯂꯤꯖꯟꯁꯀꯤ list National Commission for Minorities Act 1992ꯒꯤ section Cꯒꯤ ꯃꯈꯥꯗ ꯆꯜꯍꯟꯕꯤꯅꯅꯕ chief minister N ꯕꯤꯔꯦꯟꯗ Committee on Inclusion of Sanamahi Laining in the List of Minorities Religions of the India ꯁꯂꯥꯏ ꯃꯤꯔꯦꯜ ꯏꯝꯐꯥꯜꯒꯤ ꯃꯥꯏꯀꯩꯗꯒꯤ ꯀꯃꯤꯇꯤꯁꯤꯒꯤ ꯀꯟꯚꯦꯅꯔ ꯌꯥꯡꯒꯣꯏ ꯄꯤꯕꯥꯅ ꯂꯨꯆꯤꯡꯕ ꯇꯤꯝ ꯑꯃꯅ ꯑꯏꯕ ꯆꯦꯔꯣꯜ ꯑꯃ ꯄꯤꯁꯤꯟꯗꯨꯅ ꯇꯛꯁꯤꯟꯈꯤꯕ ꯑꯗꯨ ꯊꯥꯒꯠꯅꯤꯡꯉꯥꯏ ꯑꯣꯏ꯫ ꯑꯗꯨꯕꯨ ꯂꯩꯉꯥꯛꯅ ꯁ꯭ꯇꯦꯠ ꯑꯁꯤꯒꯤ ꯔꯤꯂꯤꯖꯟ ꯑꯣꯏꯔꯤꯕ ꯁꯅꯥꯃꯍꯤ ꯂꯥꯏꯅꯤꯡ ꯏꯟꯗꯤꯌꯥꯒꯤ ꯃꯥꯏꯅꯣꯔꯤꯇꯤ ꯔꯤꯂꯤꯖꯟꯁꯀꯤ ꯂꯤꯁꯇ ꯆꯜꯍꯟꯅꯕ ꯍꯣꯠꯅꯔꯛꯀꯗ꯭ꯔꯥ ꯍꯥꯏꯕꯒꯤ ꯂꯥꯡꯇꯛꯅꯕ ꯋꯥꯍꯪ ꯂꯩꯇꯕ ꯅꯠꯇꯦ꯫ ꯃꯔꯝꯗꯤ ꯁꯅꯥꯃꯍꯤ ꯂꯥꯏꯅꯤꯡꯕꯨ ꯁ꯭ꯇꯦꯠ ꯑꯁꯤꯒꯤ ꯔꯤꯂꯤꯖꯟ ꯑꯣꯏꯅ ꯉꯁꯤ ꯐꯥꯎꯕ ꯂꯥꯎꯊꯣꯛꯄ ꯂꯩꯇ꯭ꯔꯦ꯫ ꯆꯍꯤ 2000 ꯍꯦꯜꯂꯕ ꯁꯅꯥꯃꯍꯤ ꯂꯥꯏꯅꯤꯡꯕꯨ ꯁ꯭ꯇꯦꯠꯀꯤ ꯂꯥꯏꯅꯤꯡ ꯑꯣꯏꯅ ꯂꯥꯎꯊꯣꯛꯇꯕ ꯑꯁꯤꯒꯤ ꯃꯔꯝ ꯀꯔꯤꯒꯤꯅꯣ? ꯁ꯭ꯇꯦꯠꯀꯤ ꯁꯤꯝꯕꯣꯜꯗ ꯎꯅꯤꯡꯊꯧ ꯁꯥꯗ ꯁꯉꯥꯏ, ꯂꯩꯗ ꯁꯤꯔꯣꯏ ꯂꯤꯂꯤ, ꯎꯆꯦꯛꯇ ꯅꯣꯡꯏꯟ ꯂꯥꯎꯊꯣꯛꯂꯤ꯫ ꯑꯗꯨꯕꯨ ꯀꯔꯤꯒꯤꯗꯃꯛ ꯁ꯭ꯇꯦꯠꯀꯤ ꯂꯥꯏꯅꯤꯡ ꯂꯥꯎꯊꯣꯛꯇ꯭ꯔꯤꯕꯅꯣ ꯍꯥꯏꯕꯁꯤꯅꯤ꯫ ꯐꯨꯔꯨꯞ ꯑꯃ ꯂꯩꯔꯕꯗꯤ ꯃꯁꯥꯒꯤ ꯂꯣꯟ, ꯃꯌꯦꯛ, ꯆꯠꯅꯕꯤ, ꯂꯥꯏꯅꯤꯡ ꯂꯩꯐꯝ ꯊꯣꯛꯏ꯫ ꯐꯨꯔꯨꯞ ꯑꯃꯒꯤ ꯂꯩꯐꯝ ꯊꯣꯛꯄ ꯂꯣꯟ, ꯃꯌꯦꯛ, ꯂꯥꯏꯅꯤꯡꯂꯣꯟꯅꯆꯤꯡꯕ ꯆꯠꯅꯕꯤꯁꯤꯡꯗ ꯂꯩꯇꯕ ꯃꯤꯑꯣꯏ ꯀꯥꯡꯂꯨꯞ ꯑꯗꯨ ꯐꯨꯔꯨꯞ ꯑꯃꯅꯤ ꯍꯥꯏꯅ ꯃꯥꯂꯦꯝꯒꯤ ꯃꯤꯌꯥꯝꯅ ꯁꯛꯈꯪꯕ ꯉꯝꯗꯦ꯫ ꯃꯅꯤꯄꯨꯔ ꯀꯪꯂꯩꯄꯥꯛ ꯐꯨꯔꯨꯞ ꯑꯁꯤꯒꯤ ꯑꯣꯏꯅꯗꯤ ꯐꯨꯔꯨꯞ ꯑꯃ ꯑꯣꯏꯕꯒꯤ ꯀꯦꯔꯦꯛꯇꯔ ꯁꯨꯅ ꯂꯩꯖꯩ꯫ ꯑꯗꯨꯕꯨ ꯐꯨꯔꯨꯞ ꯑꯁꯤꯒꯤ ꯃꯤꯌꯥꯝꯒꯤ ꯑꯃꯠꯇ ꯉꯥꯏꯔꯕ ꯆꯠꯅꯕꯤ ꯂꯥꯏꯅꯤꯡꯕꯨ ꯐꯨꯔꯨꯞꯀꯤ ꯂꯥꯏꯅꯤꯡ ꯑꯣꯏꯅ ꯂꯥꯎꯊꯣꯛꯅꯅꯕ ꯂꯝꯗꯝ ꯑꯁꯤꯗ ꯂꯩꯈꯤꯕ ꯂꯩꯉꯥꯛ ꯑꯃꯠꯇꯅ ꯍꯣꯠꯅꯕꯤꯗꯕ ꯍꯥꯏꯕꯁꯤ ꯐꯨꯔꯨꯞ ꯑꯁꯤꯒꯤ ꯃꯤꯌꯥꯝꯕꯨ ꯃꯁꯥꯒꯤ ꯆꯠꯅꯕꯤ ꯂꯥꯏꯅꯤꯡ ꯂꯩꯖꯗꯕ ꯈ꯭ꯋꯥꯏꯗꯒꯤ ꯍꯟꯊꯕ ꯊꯥꯛꯀꯤ ꯃꯤꯑꯣꯏ ꯀꯥꯡꯂꯨꯞ ꯑꯣꯏꯅ ꯑꯣꯟꯅꯅꯕ ꯍꯣꯠꯅꯕꯅꯤ꯫ ꯃꯁꯤꯃꯛꯇꯤ ꯌꯦꯜꯍꯧꯃꯤ ꯃꯤꯌꯥꯝꯒꯤ ꯈ꯭ꯋꯥꯏꯗꯒꯤ ꯆꯥꯎꯕ ꯂꯥꯏꯕꯛ ꯊꯤꯕꯅꯤ꯫ ꯁ꯭ꯇꯦꯠ ꯑꯁꯤꯒꯤ ꯃꯁꯥꯒꯤ ꯆꯠꯅꯕꯤ ꯂꯥꯏꯅꯤꯡ ꯂꯩꯖꯕꯗꯒꯤ ꯄꯣꯛꯄꯗꯒꯤ ꯁꯤꯕ ꯐꯥꯎꯕꯒꯤ ꯊꯧꯔꯝꯁꯤꯡ ꯑꯃꯠꯇ ꯋꯥꯠꯇꯅ ꯂꯩꯔꯤ꯫ ꯑꯗꯨꯕꯨ ꯂꯥꯏꯕꯛ ꯊꯤꯕꯗꯤ ꯂꯩꯉꯥꯛꯅ ꯁꯅꯥꯃꯍꯤ ꯂꯥꯏꯅꯤꯡꯕꯨ ꯁ꯭ꯇꯦꯠꯀꯤ ꯔꯤꯂꯤꯖꯟ ꯑꯣꯏꯅ ꯂꯥꯎꯊꯣꯛꯇꯕꯗꯒꯤ ꯂꯩꯉꯥꯛꯅ ꯃꯔꯤ ꯂꯩꯅꯕ ꯐꯣꯔꯝ ꯐꯤꯜ ꯑꯞ ꯇꯧꯕꯗ ꯃꯁꯥꯒꯤ ꯔꯤꯂꯤꯖꯟꯒꯤ ꯀꯂꯝꯗ ꯍꯤꯟꯗꯨ, ꯅꯦꯁꯅꯦꯂꯤꯇꯤꯕꯨ ꯏꯟꯗꯤꯌꯟ ꯍꯥꯏꯅ ꯃꯦꯟꯁꯤꯟꯕꯒꯤ ꯊꯧꯑꯣꯡ ꯆꯠꯊꯗꯨꯅ ꯂꯥꯛꯂꯤ꯫ ꯑꯗꯨꯕꯨ ꯍꯧꯖꯤꯛꯇꯤ ꯃꯤꯀꯞ ꯊꯣꯛꯂꯛꯂꯕ ꯐꯨꯔꯨꯞ ꯑꯁꯤꯒꯤ ꯃꯤꯑꯣꯏ ꯀꯌꯥꯅ ꯃꯁꯥꯒꯤ ꯂꯥꯏꯅꯤꯡ ꯁꯅꯥꯃꯍꯤ ꯅꯠꯇ꯭ꯔꯒꯅ ꯄꯥꯈꯪꯕ ꯏꯖꯝ ꯑꯣꯏꯅ ꯏꯕ ꯃꯤꯑꯣꯏꯒꯤ ꯃꯁꯤꯡ ꯅꯣꯡꯃ ꯅꯣꯡꯃꯒꯤ ꯍꯦꯟꯒꯠꯂꯛꯄ ꯎꯕ ꯐꯪꯂꯦ꯫ ꯂꯩꯕꯥꯛ ꯑꯁꯤ ꯗꯦꯃꯣꯀ꯭ꯔꯦꯁꯤ ꯆꯠꯄ ꯂꯩꯕꯥꯛꯅꯤ꯫ ꯃꯤꯑꯣꯏ ꯈꯨꯗꯤꯡꯃꯛꯅ ꯃꯥꯒꯤ ꯃꯥꯒꯤ ꯑꯄꯥꯝꯕ ꯂꯥꯏꯅꯤꯡꯂꯣꯟ ꯆꯠꯄꯗ ꯀꯅꯥꯒꯤꯁꯨ ꯑꯊꯤꯡꯕ ꯂꯩꯇꯦ꯫ ꯇꯧꯕꯇꯕꯨ ꯐꯨꯔꯨꯞ ꯑꯃꯒꯤ ꯃꯁꯥꯒꯤ ꯆꯠꯅꯕꯤ ꯂꯥꯏꯅꯤꯡ ꯂꯥꯏꯁꯣꯟ ꯂꯩꯖꯔꯕꯁꯨ, ꯃꯗꯨꯒꯤ ꯑꯣꯟꯅ ꯇꯩꯅꯕꯗ ꯑꯇꯣꯞꯄꯒꯤ ꯂꯥꯏꯅꯤꯡꯒꯤ ꯃꯃꯤꯡ ꯂꯤꯁꯥꯡ ꯁꯤꯠꯅ ꯐꯣꯔꯝ ꯐꯤꯜ ꯑꯞꯇ ꯃꯦꯟꯁꯤꯜꯍꯟꯕꯒꯤ ꯊꯕꯛ ꯆꯠꯊꯔꯛꯄ ꯑꯁꯤꯒꯤ ꯅꯨꯡꯒꯤ ꯑꯣꯏꯕ ꯋꯥꯍꯟꯊꯣꯛ ꯀꯔꯤ ꯂꯩꯕꯒꯤꯅꯣ? ꯂꯩꯉꯥꯛꯀꯤ ꯑꯣꯐꯤꯁꯤꯌꯦꯜꯁꯤꯡ, ꯃꯔꯨ ꯑꯣꯏꯅ ꯃꯍꯩ ꯂꯣꯏꯁꯪꯁꯤꯡꯗ ꯑꯉꯥꯡꯁꯤꯡꯅ ꯃꯤꯡ ꯆꯟꯕꯒꯤ ꯐꯣꯔꯝ ꯐꯤꯜ ꯑꯞ ꯇꯧꯕꯗ ꯃꯔꯤ ꯂꯩꯅꯕꯁꯤꯡꯅ ꯑꯉꯥꯡ ꯑꯗꯨꯒꯤ ꯏꯃꯨꯡ ꯃꯅꯨꯡꯒꯤ ꯑꯌꯥꯕ ꯌꯥꯎꯗꯅ ꯑꯇꯣꯞꯄꯒꯤ ꯂꯥꯏꯅꯤꯡ ꯑꯣꯏꯅ ꯃꯦꯟꯁꯤꯟꯕꯒꯤ ꯊꯕꯛ ꯂꯤꯁꯥꯡ ꯁꯤꯠꯅ ꯆꯠꯊꯗꯨꯅ ꯂꯥꯛꯈꯤꯕ ꯑꯗꯨꯅ ꯃꯔꯝ ꯑꯣꯏꯗꯨꯅ ꯐꯨꯔꯨꯞ ꯑꯁꯤꯒꯤ ꯃꯤꯌꯥꯝꯕꯨ ꯂꯥꯟꯅ ꯂꯝꯖꯤꯡꯅꯕꯒꯤ ꯃꯔꯝ ꯑꯣꯏꯗꯨꯅ ꯂꯥꯛꯂꯤ꯫ ꯃꯥꯂꯦꯝꯒꯤ ꯂꯩꯕꯥꯛꯁꯤꯡꯗ ꯍꯤꯡꯂꯤꯕ ꯃꯤꯑꯣꯏ ꯐꯨꯔꯨꯞ ꯀꯥꯡꯂꯨꯞ ꯈꯨꯗꯤꯡꯃꯛꯅ ꯃꯥꯒꯤ ꯃꯥꯒꯤ ꯐꯨꯔꯨꯞꯀꯤ ꯆꯠꯅꯕꯤ, ꯂꯥꯏꯅꯤꯡ, ꯀꯜꯆꯔ ꯌꯣꯛꯈꯠꯅꯅꯕ ꯑꯉꯝꯕ ꯊꯥꯛꯇ ꯆꯦꯟ ꯆꯣꯡꯗꯨꯅ ꯍꯣꯠꯅꯔꯤ꯫ ꯃꯁꯥꯒꯤ ꯆꯠꯅꯕꯤ, ꯂꯥꯏꯅꯤꯡꯒꯤꯗꯃꯛ ꯃꯊ꯭ꯋꯥꯏ ꯐꯥꯎꯕ ꯊꯥꯗꯣꯛꯄ ꯉꯝꯂꯤ꯫ ꯑꯗꯨꯕꯨ ꯈꯥ ꯅꯣꯡꯄꯣꯛ ꯑꯦꯁꯤꯌꯥ ꯂꯩꯕꯥꯛꯇ ꯆꯍꯤ 4000 ꯍꯦꯟꯅ ꯃꯅꯤꯡ ꯃꯈꯥ ꯇꯝꯕ ꯑꯦꯁꯤꯌꯥꯇꯤꯛ ꯁꯣꯚꯔꯦꯟ ꯀꯟꯇ꯭ꯔꯤ ꯑꯣꯏꯔꯛꯈꯤꯕ ꯐꯨꯔꯨꯞ ꯑꯃ ꯑꯣꯏꯔꯤꯕ ꯃꯅꯤꯄꯨꯔꯅ ꯉꯁꯤ ꯐꯥꯎꯕ ꯁ꯭ꯇꯦꯠ ꯔꯤꯂꯤꯖꯟ ꯂꯥꯎꯊꯣꯛꯄ ꯉꯝꯗ꯭ꯔꯤꯕ ꯑꯁꯤꯅ ꯇꯥꯛꯄꯗꯤ ꯂꯝꯗꯝ ꯑꯁꯤꯒꯤ ꯂꯩꯉꯥꯛꯄ ꯂꯨꯆꯤꯡꯕꯁꯤꯡꯒꯤ ꯃꯐꯝꯗ ꯃꯤꯈꯥ ꯄꯣꯟꯕ ꯑꯃꯗꯤ ꯃꯤꯅꯥꯏ ꯅꯥꯏꯊꯥꯡ ꯑꯣꯏꯔꯛꯈꯤꯕꯒꯤ ꯑꯀꯤ ꯇꯨꯖꯨꯡꯕ ꯑꯗꯨ ꯉꯁꯤꯁꯨ ꯀꯣꯛꯇ꯭ꯔꯤ ꯍꯥꯏꯕꯁꯤꯅꯤ꯫ ꯃꯅꯤꯄꯨꯔ ꯀꯩꯗꯧꯉꯩꯗ ꯑꯥꯔꯌ ꯅꯠꯇ꯭ꯔꯒꯅ ꯑꯥꯔꯖ ꯑꯣꯏꯔꯛꯈꯤꯗꯦ, ꯃꯍꯥꯚꯥꯔꯠꯀꯤ ꯃꯅꯤꯄꯨꯔ ꯑꯗꯨꯁꯨ ꯅꯠꯇꯦ꯫ ꯑꯗꯨꯕꯨ 1709ꯒꯤ ꯃꯇꯝꯗ ꯄꯥꯟꯈꯤꯕ ꯄꯥꯝꯍꯩꯕ ꯅꯤꯡꯊꯧꯒꯤ ꯃꯇꯝꯗ ꯃꯌꯥꯡꯂꯝ ꯑꯣꯏꯕ ꯁꯥꯟꯇꯤꯗꯥꯁ ꯒꯣꯁꯥꯏꯅ ꯂꯧꯇꯨꯔꯒ ꯁꯦꯡꯂꯕ ꯄꯨꯌꯥ ꯂꯥꯏꯔꯤꯛꯁꯤꯡ ꯃꯩ ꯊꯥꯗꯨꯅ ꯃꯥꯡꯍꯟꯈꯤꯕ ꯑꯃꯗꯤ ꯃꯤꯌꯥꯝꯕꯨ ꯅꯝꯗꯨꯅ ꯑꯇꯣꯞꯄꯒꯤ ꯂꯥꯏꯅꯤꯡ ꯂꯥꯏꯁꯣꯟꯗ ꯂꯥꯏꯃꯨ ꯂꯧꯍꯟꯈꯤꯕ, ꯃꯁꯥꯒꯤ ꯂꯥꯏꯅꯤꯡ ꯊꯥꯗꯣꯛꯄ ꯄꯥꯝꯗꯕ ꯃꯤꯑꯣꯏꯁꯤꯡ ꯍꯥꯠꯄ ꯇꯨꯞꯄ ꯑꯃꯗꯤ ꯂꯣꯏ ꯊꯥꯕꯒꯤ ꯑꯀꯟꯕ ꯆꯩꯔꯥꯛ ꯄꯤꯕꯒꯤ ꯑꯀꯤ ꯇꯨꯖꯨꯡꯂꯕ ꯃꯤꯍꯨꯠ ꯃꯤꯅꯩꯒꯤ ꯑꯀꯤꯕ ꯑꯗꯨ ꯉꯁꯤ ꯐꯥꯎꯕ ꯀꯣꯛꯇꯕꯗꯒꯤ ꯃꯁꯥꯒꯤ ꯅꯥꯠ ꯍꯦꯟꯒꯠꯍꯟꯅꯕ ꯍꯣꯠꯅꯕꯗ ꯀꯔꯤ ꯍꯥꯏꯔꯛꯀꯗꯒꯦ ꯍꯥꯏꯕ ꯃꯤꯄꯥꯏꯕ ꯂꯩꯕꯒꯨꯝ ꯎꯕ ꯐꯪꯂꯦ꯫ ꯃꯁꯤꯃꯛꯅ ꯃꯤꯒꯤ ꯃꯄꯣꯠ ꯃꯔꯜꯗ ꯄꯣꯡꯖ ꯆꯥꯎꯖꯕ ꯃꯤꯊꯤꯕꯣꯡ ꯃꯤꯇꯝꯕꯥꯜ ꯑꯣꯏꯅ ꯍꯤꯡꯕꯒꯤ ꯍꯩꯅꯕꯤ ꯂꯩꯔꯦ꯫ ꯃꯁꯤꯃꯛꯅ ꯁ꯭ꯇꯦꯠꯅ ꯃꯁꯥꯒꯤ ꯂꯥꯏꯅꯤꯡ ꯁꯅꯥꯃꯍꯤ ꯂꯥꯏꯅꯤꯡꯕꯨ ꯁ꯭ꯇꯦꯠꯀꯤ ꯂꯥꯏꯅꯤꯡ ꯑꯣꯏꯅ ꯂꯥꯎꯊꯣꯛꯄ ꯉꯝꯗꯅ ꯀꯩꯁꯨ ꯀꯤꯕ ꯃꯊꯤꯁꯨ ꯀꯤꯕꯒꯤ ꯊꯧꯑꯣꯡꯗ ꯆꯠꯊꯗꯨꯅ ꯂꯩꯔꯤꯕ ꯑꯁꯤ ꯂꯥꯏꯕꯛ ꯊꯤꯕꯅꯤ꯫ ꯃꯈꯥ ꯇꯥꯔꯛꯄ ꯑꯇꯣꯞꯄ ꯑꯦꯗꯤꯇꯣꯔꯤꯌꯦꯜꯒꯤ ꯀꯂꯝ ꯑꯃꯗꯅ ꯆꯤꯐ ꯃꯤꯅꯤꯁꯇꯔꯒꯤ health for all scheme. Chief minister N ꯕꯤꯔꯦꯟꯅ ꯂꯝꯗꯝ ꯑꯁꯤꯒꯤ ꯃꯤꯌꯥꯝꯒꯤ ꯍꯛꯁꯦꯜꯒꯤꯗꯃꯛ ꯊꯧꯔꯥꯡ ꯄꯥꯏꯈꯠꯂꯗꯨꯅ ꯆꯤꯐ ꯃꯤꯅꯤꯁꯇꯔꯒꯤ ꯍꯛꯁꯦꯜꯒꯤ ꯇꯦꯡꯕꯥꯡ CMHT ꯍꯧꯗꯣꯛꯇꯨꯅ ꯂꯥꯏꯔꯕꯁꯤꯡꯅ ꯂꯥꯌꯦꯡꯕꯒꯤ ꯍꯤꯗꯥꯛ ꯂꯩꯕꯗ ꯂꯨꯄꯥ ꯂꯥꯈ 2 ꯐꯥꯎꯕꯒꯤ ꯃꯇꯦꯡ ꯄꯤꯔꯗꯨꯅ ꯂꯦꯝꯅ ꯍꯤꯗꯥꯛ ꯐꯪꯍꯜꯂꯦ꯫ ꯑꯁꯤꯒꯨꯝꯕ ꯁ꯭ꯀꯤꯝ ꯑꯁꯤ ꯄ꯭ꯔꯥꯏꯝ ꯃꯤꯅꯤꯁꯇꯔꯒꯤ ꯑꯌꯨꯁꯃꯥꯟ ꯚꯥꯔꯠꯀꯤ ꯁ꯭ꯀꯤꯝꯒꯤ ꯂꯨꯄꯥ ꯂꯥꯈ 5 ꯐꯥꯎꯕ ꯂꯦꯝꯅ ꯍꯤꯗꯥꯛ ꯄꯤꯔꯗꯨꯅ ꯃꯔꯛ ꯊꯥꯖꯤꯜꯂꯛꯂꯕꯁꯨ CMHTꯒꯤ ꯀꯥꯟꯅꯕꯗꯤ ꯃꯤꯑꯣꯏ ꯀꯌꯥꯃꯨꯛꯅ ꯐꯪꯍꯟꯈ꯭ꯔꯦ? ꯁ꯭ꯀꯤꯝ ꯑꯁꯤꯒꯤ ꯀꯥꯟꯅꯕ ꯐꯪꯂꯤꯕꯁꯤ ꯂꯥꯌꯦꯡꯕꯗ ꯆꯪꯕ ꯍꯤꯗꯥꯛ ꯈꯛꯇꯅꯤ꯫ ꯑꯅꯥꯕ ꯑꯗꯨ ꯀꯔꯤ ꯀꯔꯝꯕ ꯂꯥꯏꯅꯥꯅꯣ ꯑꯃꯗꯤ ꯆꯥꯡ ꯀꯌꯥꯝ ꯋꯥꯡꯅ ꯅꯥꯔꯕꯒꯦ ꯍꯥꯏꯕꯅꯆꯤꯡꯕꯒꯤ ꯇꯦꯁ ꯇꯧꯕꯒꯤ ꯂꯦꯕꯣꯔꯦꯇꯣꯔꯤ ꯆꯥꯔꯖ ꯑꯃꯗꯤ ꯑꯅꯥꯕꯒꯤ ꯃꯊꯧꯗ ꯌꯥꯝꯅ ꯇꯉꯥꯏꯐꯗꯕ ꯗꯥꯏꯒꯅꯣꯁꯤꯁ ꯇꯧꯕꯒꯤ ꯃꯆꯥꯛꯁꯤꯡꯒꯤꯗꯃꯛꯇꯗꯤ ꯇꯦꯡꯕꯥꯡ ꯑꯁꯤꯅ ꯀꯣꯟꯁꯤꯟꯗꯕꯁꯤ ꯑꯅꯥꯕꯁꯤꯡꯗꯗꯤ ꯌꯥꯝꯅ ꯑꯋꯥꯕ ꯑꯣꯏꯔꯦ꯫ ꯑꯅꯥꯕ ꯑꯗꯨ CMHT ꯑꯃꯗꯤ ꯑꯌꯨꯁꯃꯥꯟ ꯚꯥꯔꯠꯀꯤ ꯀꯥꯔꯗ ꯂꯩꯖꯔꯕꯁꯨ ꯑꯃꯗꯤ ꯇꯦꯡꯕꯥꯡ ꯐꯪꯕ ꯌꯥꯕ ꯒꯚꯔꯟꯃꯦꯟꯠꯀꯤ ꯑꯦꯝꯄꯦꯅꯦꯜ ꯍꯣꯁꯄꯤꯇꯥꯜꯗ ꯂꯥꯌꯦꯡꯕ ꯂꯥꯛꯄ ꯃꯇꯝꯗ ꯑꯍꯥꯟꯕꯗ ꯗꯣꯛꯇꯔꯅ ꯇꯧꯒꯗꯧꯔꯤꯕꯁꯤ ꯑꯅꯥꯕꯒꯤ ꯂꯥꯏꯌꯣꯡ ꯈꯪꯗꯣꯛꯄꯅꯤ꯫ ꯂꯥꯏꯌꯣꯡ ꯈꯪꯗꯣꯛꯅꯅꯕꯒꯤꯗꯃꯛ ꯍꯣꯁꯄꯤꯇꯥꯜ ꯃꯅꯨꯡꯗ ꯂꯩꯔꯤꯕ ꯍꯣꯁꯄꯤꯇꯥꯜꯒꯤ ꯂꯦꯕꯣꯔꯦꯇꯣꯔꯤꯗ ꯗꯔꯀꯥꯔ ꯑꯣꯏꯕ ꯇꯦꯁ ꯇꯧꯕꯤꯕꯒꯤ ꯃꯍꯨꯠꯇ ꯍꯣꯁꯄꯤꯇꯥꯜꯒꯤ ꯃꯄꯥꯟꯗ ꯂꯩꯕ ꯂꯦꯕꯣꯔꯦꯇꯣꯔꯤꯗ ꯇꯦꯁ ꯇꯧꯔꯨ ꯍꯥꯏꯅ ꯂꯥꯌꯦꯡꯂꯤꯕ ꯗꯣꯛꯇꯔꯅ ꯍꯥꯏꯅꯩ꯫ ꯃꯁꯤꯒꯤ ꯃꯔꯝ ꯀꯌꯥ ꯑꯃ ꯂꯩꯖꯔꯕꯁꯨ, ꯑꯅꯥꯕꯗꯨ ꯑꯊꯨꯕꯗ ꯂꯥꯌꯦꯡꯅꯕ ꯍꯧꯅꯕꯒꯤꯗꯃꯛ ꯗꯣꯛꯇꯔꯅ ꯍꯥꯏꯔꯤꯕ ꯂꯦꯕꯣꯔꯦꯇꯣꯔꯤ ꯃꯐꯝ ꯑꯗꯨꯗ ꯇꯦꯁ ꯇꯧꯅꯕ ꯉꯥꯛꯇꯅꯤ꯫ ꯃꯗꯨꯗ ꯆꯪꯂꯤꯕ ꯁꯦꯜꯗꯨꯒꯤꯗꯃꯛ ꯂꯥꯏꯔꯕꯁꯤꯡꯗꯗꯤ ꯑꯋꯥꯕꯅꯤ꯫ ꯃꯔꯝ ꯑꯗꯨꯅ ꯑꯅꯥꯕꯁꯤꯡꯗ ꯂꯦꯕꯣꯔꯦꯇꯣꯔꯤꯒꯤ ꯗꯔꯀꯥꯔ ꯑꯣꯏꯔꯛꯄꯁꯤꯡꯁꯨ ꯁ꯭ꯀꯤꯝ ꯑꯁꯤꯒꯤ ꯇꯦꯡꯕꯥꯡ ꯐꯪꯍꯟꯕꯤꯕ ꯆꯨꯝꯃꯤ꯫ ꯑꯃꯔꯣꯝꯗꯁꯨ ꯍꯣꯁꯄꯤꯇꯥꯜꯗ ꯍꯦꯛ ꯄꯨꯈꯠꯂꯛꯄꯒ ꯑꯊꯨꯕꯗ ꯗꯔꯀꯥꯔ ꯑꯣꯏꯕ ꯍꯤꯗꯥꯛ ꯑꯃꯗꯤ ꯂꯩꯗꯕ ꯌꯥꯗꯕꯒꯤ ꯐꯤꯕꯝꯗ ꯂꯩ꯫ ꯃꯁꯤ CMHTꯒꯤ ꯇꯦꯡꯕꯥꯡ ꯑꯗꯨ ꯐꯪꯅꯅꯕꯒꯤꯗꯃꯛ ꯍꯣꯠꯅꯕꯗ ꯃꯇꯝ ꯌꯥꯝꯅ ꯆꯪꯍꯟꯕꯗꯒꯤꯅꯤ꯫ ꯀꯔꯤꯒꯨꯝꯕ ꯇꯦꯡꯕꯥꯡ ꯑꯁꯤ ꯐꯪꯅꯅꯕ ꯍꯣꯠꯅꯔꯤꯉꯩ ꯗꯔꯀꯥꯔ ꯑꯣꯏꯕ ꯍꯤꯗꯥꯛ ꯑꯗꯨ ꯂꯩꯍꯧꯗ꯭ꯔꯒꯗꯤ ꯑꯅꯥꯕꯒꯤ ꯐꯤꯕꯝ ꯍꯦꯟꯖꯤꯟꯈꯤꯕꯒꯤ ꯐꯤꯕꯝꯗ ꯂꯥꯛꯇꯨꯅ ꯈꯨꯗꯣꯡꯊꯤꯕ ꯐꯥꯎꯕ ꯌꯥꯕꯒꯤ ꯐꯤꯕꯝꯗ ꯂꯩꯔꯦ꯫ ꯃꯁꯤꯒꯤ ꯑꯋꯥꯕꯁꯤ ꯀꯣꯛꯍꯟꯅꯕꯒꯤꯗꯃꯛ ꯇꯉꯥꯏ ꯐꯗꯕꯁꯨ ꯂꯩꯔꯦ꯫ ꯍꯧꯖꯤꯛ CMꯒꯤ ꯍꯦꯜꯊ ꯐꯣꯔ ꯑꯣꯜ ꯁ꯭ꯀꯤꯝ ꯍꯧꯗꯣꯛꯇꯨꯅ ꯌꯨꯝꯊꯣꯡ ꯈꯨꯗꯤꯡ ꯆꯪꯗꯨꯅ ꯍꯛꯆꯥꯡ ꯆꯦꯛ ꯇꯧꯅꯅꯕ ꯍꯧꯗꯣꯛꯈꯤꯕ ꯑꯁꯤ ꯂꯥꯏꯔꯕ ꯃꯤꯑꯣꯏꯁꯤꯡꯗꯗꯤ ꯌꯥꯝꯅ ꯀꯥꯟꯅꯍꯜꯂꯒꯅꯤ꯫ ꯂꯥꯌꯦꯡꯕ ꯉꯝꯗꯅ ꯂꯩꯖꯕꯁꯤꯡꯗꯤ ꯌꯥꯝꯅ ꯍꯔꯥꯎꯅꯔꯦ, ꯑꯗꯨꯕꯨ ꯁ꯭ꯀꯤꯝ ꯑꯁꯤꯒꯤ ꯀꯥꯟꯅꯕ ꯑꯁꯤ ꯀꯔꯝꯕ ꯃꯇꯝꯗ ꯐꯪꯒꯗꯒꯦ ꯍꯥꯏꯅ ꯂꯥꯏꯔꯕ ꯀꯌꯥꯗꯤ ꯈꯧꯔꯥꯡꯅ ꯌꯥꯝꯅ ꯂꯥꯡꯇꯛꯅꯅ ꯉꯥꯏꯅꯔꯤ꯫ ꯁ꯭ꯀꯤꯝ ꯑꯁꯤ ꯆꯠꯅꯔꯛꯂꯕꯗꯤ ꯂꯝꯗꯝ ꯑꯁꯤꯒꯤ ꯃꯤꯑꯣꯏ ꯁꯤꯕꯒꯤ ꯆꯥꯡ ꯅꯦꯝꯊꯔꯛꯄꯒ ꯂꯣꯏꯅꯅ ꯂꯝꯈꯥꯡꯗ ꯄꯨꯟꯁꯤ ꯂꯣꯝꯕꯒꯤ ꯆꯥꯡꯁꯨ ꯍꯟꯊꯔꯛꯇꯨꯅ ꯄꯨꯟꯁꯤ ꯁꯥꯡꯅ ꯁꯥꯡꯅ ꯍꯤꯡꯅꯔꯒꯅꯤ ꯍꯥꯏꯅꯔꯤ꯫ ꯑꯗꯨꯕꯨ ꯃꯤꯌꯥꯝꯅꯗꯤ ꯍꯪꯅꯔꯤ, ꯁ꯭ꯀꯤꯝ ꯑꯁꯤꯕꯨ ꯑꯣꯏꯊꯣꯛꯀꯗꯔꯅꯦ? ꯀꯣꯡꯒ꯭ꯔꯦꯁꯀꯤ ꯂꯨꯆꯤꯡꯕꯤ ꯁꯣꯅꯤꯌꯥ ꯒꯥꯟꯙꯤꯅ ꯃꯍꯥꯛ ꯃꯁꯥꯒꯤ ꯃꯊꯧ ꯃꯁꯛ ꯈꯪꯕ ꯄꯥꯔꯇꯤꯒꯤ ꯂꯨꯆꯤꯡꯕ ꯑꯃꯅꯤ ꯍꯥꯏꯈ꯭ꯔꯦ꯫ ꯀꯣꯡꯒ꯭ꯔꯦꯁꯀꯤ ꯂꯨꯆꯤꯡꯕꯤ ꯁꯣꯅꯤꯌꯥ ꯒꯥꯟꯙꯤꯅ ꯃꯍꯥꯛ ꯃꯇꯝ ꯄꯨꯝꯕꯒꯤ ꯑꯃꯗꯤ ꯃꯁꯥꯒꯤ ꯃꯊꯧ ꯃꯁꯛ ꯈꯪꯕ ꯄꯥꯔꯇꯤꯒꯤ ꯂꯨꯆꯤꯡꯕ ꯑꯃꯅꯤ ꯍꯥꯏꯅ ꯀꯣꯡꯒ꯭ꯔꯦꯁꯀꯤ ꯂꯨꯆꯤꯡꯕꯁꯤꯡ ꯑꯃꯗꯤ ꯒ꯭ꯔꯨꯞ ꯑꯣꯐ 23ꯒꯤ ꯃꯦꯝꯕꯔꯁꯤꯡ ꯌꯥꯎꯅ ꯅ꯭ꯌꯨ ꯗꯤꯜꯂꯤꯗ ꯄꯥꯡꯊꯣꯛꯈꯤꯕ ꯀꯣꯡꯒ꯭ꯔꯦꯁ ꯄꯥꯔꯇꯤꯒꯤ ꯋꯥꯔꯀꯤꯡ ꯀꯃꯤꯇꯤꯒꯤ ꯃꯤꯇꯤꯡꯗ ꯐꯣꯡꯗꯣꯛꯈ꯭ꯔꯦ꯫ ꯋꯥꯐꯝ ꯑꯁꯤ G23 leader ꯈꯔꯅ ꯄꯥꯔꯇꯤ ꯑꯁꯤꯒꯤ ꯑꯦꯛꯇꯤꯚ ꯄ꯭ꯔꯦꯁꯤꯗꯦꯟꯠ ꯑꯃ ꯂꯩꯕ ꯃꯊꯧ ꯇꯥꯏ ꯍꯥꯏꯅꯔꯛꯈꯤꯕꯒꯤ ꯃꯇꯨꯡ ꯏꯟꯅ ꯁꯣꯅꯤꯌꯥ ꯒꯥꯟꯙꯤꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯍꯧꯈꯤꯕ ꯆꯍꯤ 2 ꯑꯁꯤꯗ ꯀꯣꯂꯤꯛ ꯑꯁꯤꯒꯤ ꯌꯥꯝꯂꯕ ꯃꯤꯑꯣꯏꯁꯤꯡ, ꯃꯔꯨꯑꯣꯏꯅ ꯅꯍꯥ ꯑꯣꯏꯔꯤꯕꯁꯤꯡꯅ ꯄꯥꯔꯇꯤꯒꯤ ꯄꯣꯂꯤꯁꯤꯁꯤꯡ ꯑꯃꯗꯤ ꯃꯤꯌꯥꯝꯒꯤ ꯊꯧꯔꯝꯁꯤꯡꯗ ꯂꯨꯆꯤꯡꯕ ꯑꯃ ꯑꯣꯏꯕꯒꯤ ꯊꯧꯗꯥꯡ ꯑꯗꯨ ꯂꯧꯈ꯭ꯔꯦ ꯍꯥꯏꯈꯤ꯫ ꯃꯤꯌꯥꯝꯒꯤ ꯃꯔꯨꯑꯣꯏꯕ ꯏꯁꯨꯁꯤꯡꯗ ꯃꯇꯝ ꯈꯨꯗꯤꯡ ꯊꯕꯛ ꯊꯧꯔꯝ ꯀꯌꯥ ꯄꯥꯏꯈꯠꯇꯨꯅ ꯂꯥꯛꯂꯤ꯫ ꯋꯥꯈꯜꯂꯣꯟ ꯃꯥꯟꯅꯕ ꯄꯣꯂꯤꯇꯤꯀꯦꯜ ꯄꯥꯔꯇꯤꯁꯤꯡꯒ ꯇꯥꯊꯣꯛ ꯇꯥꯁꯤꯟ ꯇꯧꯅꯗꯨꯅ ꯂꯩꯕꯥꯛ ꯑꯁꯤ ꯏꯁꯨ ꯀꯌꯥꯗ ꯄꯨꯟꯅ ꯊꯦꯡꯅꯔꯤ, ꯂꯣꯏꯅꯅ ꯄꯥꯔꯂꯤꯌꯥꯃꯦꯟꯠꯇ ꯑꯃꯅ ꯑꯃꯒꯤ ꯊꯧꯔꯥꯡꯁꯤꯡꯗ ꯇꯥꯊꯣꯛ ꯇꯥꯁꯤꯟ ꯇꯧꯅꯔꯤ ꯍꯥꯏꯈꯤ꯫ ꯉꯁꯤꯒꯤ ꯃꯤꯐꯝ ꯑꯗꯨꯗ ꯃꯅꯤꯄꯨꯔꯗꯒꯤ CWCꯒꯤ ꯃꯦꯝꯕꯔ ꯒꯥꯏꯈꯉꯝꯁꯨ ꯁꯔꯨꯛ ꯌꯥꯈꯤ ꯍꯥꯏꯔꯤ꯫ ꯕꯪꯒ꯭ꯂꯥꯗꯦꯁꯇ ꯀꯥꯡꯂꯨꯞ ꯃꯁꯦꯜ ꯍꯥꯠꯅꯕꯒꯤ ꯊꯧꯗꯣꯛꯇ ꯍꯤꯟꯗꯨ ꯂꯥꯏꯅꯤꯡ ꯆꯠꯄ ꯃꯤꯑꯣꯏ ꯑꯅꯤ ꯁꯤꯔꯦ꯫ ꯃꯨꯁꯂꯤꯝꯁꯤꯡꯅ ꯅꯝꯅ ꯈꯨꯟꯗꯥꯕ ꯕꯪꯒ꯭ꯂꯥꯗꯦꯁꯇ ꯍꯤꯟꯗꯨ ꯂꯥꯏꯅꯤꯡ ꯆꯠꯄ ꯃꯤꯑꯣꯏꯁꯤꯡ ꯑꯃꯗꯤ ꯏꯁꯂꯥꯝ ꯂꯥꯏꯅꯤꯡ ꯆꯠꯄꯁꯤꯡꯒꯤ ꯃꯔꯛꯇ ꯑꯃꯨꯛ ꯍꯟꯅ ꯀꯣꯡꯈꯠꯅꯕꯒꯤ ꯊꯧꯗꯣꯛꯁꯤꯡ ꯊꯣꯔꯛꯄꯗꯒꯤ ꯍꯤꯟꯗꯨ ꯂꯥꯏꯅꯤꯡꯒꯤ ꯃꯤꯑꯣꯏ ꯑꯅꯤ ꯁꯤꯔꯦ ꯍꯥꯏꯅ ꯄꯨꯂꯤꯁ ꯑꯣꯐꯤꯁꯤꯌꯦꯜꯁꯤꯡꯅ ꯐꯣꯡꯗꯣꯛꯈꯤꯕꯒ ꯂꯣꯏꯅꯅ ꯍꯧꯈꯤꯕ ꯅꯨꯃꯤꯠ ꯈꯔꯅꯤ ꯑꯁꯤꯗ ꯀꯥꯡꯂꯨꯞ ꯃꯁꯦꯜ ꯍꯥꯠꯅꯕꯒꯤ ꯊꯧꯗꯣꯛꯇ ꯁꯤꯈꯤꯕ ꯃꯤꯒꯤ ꯃꯁꯤꯡ ꯇꯔꯨꯛ ꯁꯨꯈ꯭ꯔꯦ꯫ ꯂꯩꯕꯥꯛ ꯑꯗꯨꯗ ꯂꯩꯔꯤꯕ ꯍꯤꯟꯗꯨ ꯂꯥꯏꯅꯤꯡ ꯆꯠꯄꯁꯤꯡꯅ ꯍꯧꯈꯤꯕ ꯌꯨꯝꯁꯀꯩꯁ ꯅꯨꯃꯤꯠꯇ ꯄꯥꯡꯊꯣꯛꯈꯤꯕ ꯗꯨꯔꯒꯥ ꯄꯨꯖꯥ ꯀꯨꯝꯍꯩꯒ ꯃꯔꯤ ꯂꯩꯅꯕ ꯊꯧꯔꯝ ꯑꯃꯗ ꯀꯨꯔꯥꯟꯕꯨ ꯑꯔꯥꯟꯕ ꯃꯑꯣꯡꯗ ꯁꯤꯖꯤꯟꯅꯈꯤ ꯍꯥꯏꯕꯒꯤ ꯋꯥꯍꯧꯗ ꯀꯥꯡꯂꯨꯞ ꯑꯅꯤꯒꯤ ꯃꯔꯛꯇ ꯎꯪꯈꯠꯅꯕꯒꯤ ꯊꯧꯗꯣꯛꯁꯤꯡ ꯊꯣꯛꯄ ꯍꯧꯔꯛꯈꯤꯕꯅꯤ꯫ ꯕꯪꯒ꯭ꯂꯥꯗꯦꯁꯇ ꯈꯨꯟꯗꯥꯔꯤꯕ ꯑꯄꯨꯟꯕ ꯃꯤꯁꯤꯡꯒꯤ ꯆꯥꯗ 90ꯗꯤ ꯃꯨꯁꯂꯤꯝꯁꯤꯡꯅꯤ꯫ ꯊꯧꯗꯣꯛ ꯑꯁꯤꯒ ꯃꯔꯤ ꯂꯩꯅꯅ ꯄꯨꯂꯤꯁꯅ ꯐꯣꯡꯗꯣꯛꯈꯤꯕꯗ, ꯕꯦꯒꯝꯒꯟꯖ ꯇꯥꯎꯟꯒꯤ ꯈꯥ ꯊꯪꯕ ꯁꯔꯨꯛꯇ ꯂꯥꯏꯕꯛ ꯊꯤꯕ ꯊꯧꯗꯣꯛ ꯑꯁꯤ ꯊꯣꯛꯈꯤꯕꯅꯤ꯫ ꯍꯧꯈꯤꯕ ꯏꯔꯥꯏ ꯅꯨꯃꯤꯠ ꯗꯨꯔꯒꯥ ꯄꯨꯖꯥꯒꯤ ꯑꯔꯣꯏꯕ ꯅꯨꯃꯤꯠꯇ ꯃꯨꯁꯂꯤꯝ 100ꯔꯣꯝ ꯍꯦꯟꯕꯅ ꯏꯔꯥꯏ ꯅꯨꯃꯤꯠꯀꯤ ꯂꯥꯏꯅꯤꯡ ꯂꯥꯏꯁꯣꯟ ꯂꯣꯏꯔꯕ ꯃꯇꯨꯡ ꯂꯝꯕꯤꯗ ꯊꯣꯔꯛꯇꯨꯅ ꯍꯤꯟꯗꯨꯁꯤꯡꯒꯤ ꯃꯥꯌꯣꯛꯇ ꯈꯣꯡꯖꯪ ꯆꯪꯁꯤꯟꯕ ꯍꯧꯔꯛꯈꯤ꯫ ꯃꯗꯨꯒꯤ ꯃꯇꯨꯡ ꯈꯣꯡꯖꯪ ꯑꯗꯨꯗ ꯁꯔꯨꯛ ꯌꯥꯈꯤꯕ ꯃꯤꯒꯤ ꯃꯁꯤꯡ ꯍꯦꯟꯒꯠꯂꯛꯈꯤꯕꯒ ꯂꯣꯏꯅꯅ ꯍꯤꯟꯗꯨ ꯀꯝꯃꯨꯅꯤꯇꯤꯁꯤꯡꯅ ꯂꯥꯏꯅꯤꯡ ꯂꯥꯏꯁꯣꯟ ꯄꯥꯡꯊꯣꯛꯂꯤꯕ ꯂꯥꯏꯁꯪ ꯑꯃꯗ ꯈꯪꯍꯧꯗꯅ ꯑꯦꯇꯦꯛ ꯆꯠꯊꯕ ꯍꯧꯔꯛꯈꯤꯕꯅꯤ꯫ ꯑꯦꯇꯦꯀꯔꯁꯤꯡ ꯑꯗꯨꯅ ꯍꯥꯟꯅ ꯂꯩꯔꯝꯕ ꯃꯤꯑꯣꯏꯁꯤꯡ ꯑꯗꯨꯕꯨ ꯐꯨꯕ ꯆꯩꯕ ꯇꯧꯕ ꯈꯛꯇ ꯅꯠꯇꯅ ꯊꯥꯡꯅ ꯊꯤꯟꯗꯨꯅ ꯃꯤꯑꯣꯏ ꯀꯌꯥ ꯁꯣꯛꯍꯟꯈꯤ꯫ ꯊꯧꯗꯣꯛ ꯑꯗꯨꯗ ꯑꯦꯇꯦꯀꯔꯁꯤꯡ ꯑꯗꯨꯅ ꯂꯥꯏꯁꯪ ꯑꯗꯨꯒꯤ ꯑꯣꯏꯅ ꯂꯩꯕ ꯀꯃꯤꯇꯤ ꯑꯃꯒꯤ ꯑꯦꯛꯖꯤꯀ꯭ꯌꯨꯇꯤꯚ ꯃꯦꯝꯕꯔ ꯑꯃꯁꯨ ꯊꯥꯡꯅ ꯊꯤꯟꯗꯨꯅ ꯍꯥꯠꯈꯤ꯫ ꯊꯧꯗꯣꯛ ꯑꯗꯨ ꯊꯣꯛꯈ꯭ꯔꯕ ꯃꯇꯨꯡ ꯑꯍꯦꯟꯕ ꯄꯨꯂꯤꯁ ꯐꯣꯔꯁꯁꯤꯡ ꯃꯐꯝ ꯑꯗꯨꯗ ꯆꯪꯁꯤꯟꯗꯨꯅ ꯃꯤꯌꯥꯝ ꯑꯗꯨꯕꯨ ꯀꯟꯇ꯭ꯔꯣꯜ ꯇꯧꯈꯤꯕꯒ ꯂꯣꯏꯅꯅ ꯌꯥꯝꯅ ꯆꯦꯛꯁꯤꯟꯅ ꯉꯥꯛ ꯁꯦꯟꯗꯨꯅ ꯂꯩꯈꯤ꯫ ꯊꯧꯗꯣꯛ ꯊꯣꯛꯐꯝ ꯑꯗꯨꯒꯤ ꯑꯀꯣꯏꯕꯗ ꯄꯨꯂꯤꯁꯅ ꯆꯠꯊꯈꯤꯕ ꯊꯤꯕ ꯍꯨꯝꯕꯒꯤ ꯊꯕꯛ ꯑꯃꯗ ꯉꯁꯤ ꯑꯌꯨꯛ ꯑꯇꯣꯞꯄ ꯍꯤꯟꯗꯨ ꯂꯥꯏꯅꯤꯡ ꯆꯠꯄ ꯃꯤꯑꯣꯏ ꯑꯃꯒꯤ ꯑꯁꯤꯕ ꯍꯛꯆꯥꯡ ꯂꯥꯏꯁꯪ ꯑꯗꯨꯒꯤ ꯃꯅꯥꯛ ꯅꯛꯅ ꯂꯩꯕ ꯄꯨꯈ꯭ꯔꯤ ꯑꯃꯒꯤ ꯃꯄꯥꯟꯗ ꯇꯥꯗꯨꯅ ꯂꯩꯔꯝꯕ ꯊꯦꯡꯅꯈꯤꯕꯅꯤ ꯍꯥꯏꯅ ꯗꯤꯁꯇ꯭ꯔꯤꯛ ꯄꯨꯂꯤꯁꯀꯤ ꯆꯤꯐ ꯁꯥꯍꯤꯗꯨꯜ ꯏꯁꯂꯥꯝꯅ ꯐꯣꯡꯗꯣꯔꯛꯂꯤ꯫ ꯅꯨꯃꯤꯠ ꯈꯔꯅꯤ ꯑꯁꯤꯗ ꯊꯣꯛꯈꯤꯕ ꯎꯪꯈꯠꯅꯕꯒꯤ ꯊꯧꯗꯣꯛꯁꯤꯡꯗ ꯍꯤꯟꯗꯨ 150 ꯍꯦꯟꯅ ꯁꯣꯛꯈꯤ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯑꯣꯕꯖꯥꯔꯕꯦꯁꯟ ꯍꯣꯝꯗ ꯖꯨꯕꯦꯅꯥꯏꯜ ꯑꯃ ꯁꯨꯏꯁꯥꯏꯗ ꯇꯧꯈ꯭ꯔꯦ꯫ ꯕꯤꯍꯥꯔꯒꯤ ꯚꯣꯖꯄꯨꯔ ꯗꯤꯁꯇ꯭ꯔꯤꯛꯇ ꯂꯩꯕ ꯆꯤꯜꯗ꯭ꯔꯦꯟ ꯑꯣꯕꯖꯥꯔꯕꯦꯁꯟ ꯍꯣꯝ, COH ꯑꯃꯗ ꯃꯁꯥꯒꯤ ꯆꯍꯤ 16 ꯁꯨꯔꯕ ꯖꯨꯕꯦꯅꯥꯏꯜ ꯑꯃ ꯁꯨꯏꯁꯥꯏꯗ ꯇꯧꯈ꯭ꯔꯦ꯫ ꯏꯔꯥꯏ ꯅꯨꯃꯤꯠꯀꯤ ꯅꯨꯃꯤꯗꯥꯡ ꯑꯊꯦꯡꯕꯗ ꯑꯣꯐꯤꯁꯤꯌꯦꯜꯁꯤꯡꯅ ꯃꯣꯅꯨ ꯀꯨꯃꯥꯔ ꯀꯧꯕ ꯚꯤꯛꯇꯤꯝ ꯑꯗꯨꯒꯤ ꯊꯋꯥꯏ ꯀꯟꯅꯅꯕ ꯆꯪꯁꯤꯟꯈꯤꯕ ꯃꯇꯝꯗ, ꯆꯔꯥꯡꯅꯕ ꯑꯗꯨꯒꯤ ꯈꯨꯗꯣꯡꯆꯥꯕ ꯂꯧꯔꯒ ꯑꯇꯩ ꯏꯟꯃꯦꯠ 10 COH ꯑꯗꯨꯗꯒꯤ ꯆꯦꯟꯈꯤ꯫ COH ꯑꯗꯨꯒꯤ ꯁꯨꯄꯔꯤꯟꯇꯦꯟꯗꯦꯟꯠ ꯔꯕꯤ ꯁꯪꯀꯔ ꯕꯔꯃꯥꯒꯤ ꯃꯇꯨꯡ ꯏꯟꯅ, ꯑꯣꯕꯖꯥꯔꯕꯦꯁꯟ ꯍꯣꯝ ꯑꯗꯨꯗ ꯖꯨꯕꯦꯅꯥꯏꯜ ꯏꯟꯃꯦꯠ 87 ꯂꯩ꯫ ꯂꯩꯈꯤꯗ꯭ꯔꯕ ꯅꯍꯥ ꯑꯗꯨ ꯑꯣꯛꯇꯣꯕꯔ 6ꯇ COH ꯑꯗꯨꯗ ꯊꯝꯈꯤꯕꯅꯤ꯫ ꯕꯔꯃꯥꯅ ꯐꯣꯡꯗꯣꯔꯛꯄꯗ, ꯚꯤꯛꯇꯤꯝ ꯑꯗꯨ ꯅꯨꯃꯤꯠ ꯈꯔꯅꯤꯒꯤ ꯃꯃꯥꯡꯗꯁꯨ ꯐꯤꯅꯥꯏꯜ ꯊꯛꯂꯒ ꯁꯨꯏꯁꯥꯏꯗ ꯇꯧꯅꯅꯕ ꯍꯣꯠꯅꯈꯤ꯫ ꯏꯟꯃꯦꯠ 87ꯀꯤ ꯃꯅꯨꯡꯗ 14ꯗꯤ ꯀ꯭ꯋꯥꯔꯦꯟꯇꯤꯟ ꯁꯦꯟꯇꯔꯗ ꯊꯝꯈꯤ꯫ ꯃꯣꯅꯨꯁꯨ ꯀ꯭ꯋꯥꯔꯦꯟꯇꯤꯟ ꯁꯦꯟꯇꯔꯗ ꯊꯝꯈꯤ꯫ ꯃꯍꯥꯛ ꯋꯥꯁꯔꯨꯝꯗ ꯊꯧꯔꯤ ꯌꯥꯜꯂꯒ ꯁꯤꯔꯝꯕꯅꯤ꯫ ꯊꯧꯗꯣꯛ ꯑꯗꯨꯒꯤ ꯄꯥꯎ ꯐꯪꯕꯒ ꯑꯩꯈꯣꯏ ꯃꯐꯝ ꯑꯗꯨ ꯊꯨꯅ ꯆꯪꯁꯤꯟꯈꯤ꯫ ꯃꯍꯥꯛꯄꯨ ꯑꯩꯈꯣꯏꯅ ꯔꯦꯁꯀ꯭ꯌꯨ ꯇꯧꯈꯤ ꯑꯃꯁꯨꯡ ꯍꯣꯁꯄꯤꯇꯥꯜ ꯑꯃꯗ ꯄꯨꯈꯤ꯫ ꯇꯧꯏꯒꯨꯝꯕꯁꯨꯡ ꯗꯣꯛꯇꯔꯁꯤꯡꯅ ꯃꯍꯥꯛ ꯁꯤꯔꯦ ꯍꯥꯏꯔꯛꯈꯤ꯫ ꯆꯔꯥꯡꯅꯕꯒꯤ ꯈꯨꯗꯣꯡꯆꯥꯕ ꯂꯧꯔꯒ ꯖꯨꯕꯦꯅꯥꯏꯜ ꯏꯟꯃꯦꯠ 10 ꯃꯐꯝ ꯑꯗꯨꯗꯒꯤ ꯆꯦꯟꯈ꯭ꯔꯦ꯫ ꯃꯈꯣꯏ ꯊꯤꯔꯤ꯫ ꯁꯥꯟꯅꯕꯒꯤ ꯄꯥꯎ ꯑꯃꯗ, ꯁꯨꯔꯦꯁ ꯋꯥꯡꯖꯝꯒꯤ ꯄꯥꯟꯖꯜ ꯑꯃ ꯌꯥꯎꯅ ꯏꯟꯗꯤꯌꯥꯅ ꯅꯦꯄꯥꯜꯕꯨ 3-0ꯗ ꯊꯣꯏꯗꯨꯅ ꯁꯥꯐ 2021 ꯇꯥꯏꯇꯜ ꯂꯧꯈ꯭ꯔꯦ꯫ ꯁꯨꯔꯦꯁ ꯋꯥꯡꯖꯝꯒꯤ ꯌꯥꯝꯅ ꯐꯖꯕ ꯄꯥꯟꯖꯜ ꯑꯃꯒꯤ ꯃꯇꯦꯡ ꯌꯥꯎꯔꯒ ꯏꯟꯗꯤꯌꯥꯅ ꯉꯁꯤ ꯅꯦꯄꯥꯜꯕꯨ South Asian Football Federation Championshipꯇ ꯅꯦꯄꯥꯜꯕꯨ 3-0ꯗ ꯊꯣꯏꯔꯒ ꯇꯣꯔꯅꯥꯃꯦꯟꯠ ꯑꯁꯤꯒꯤ ꯄꯨꯋꯥꯔꯤꯗ ꯅꯤꯄꯥꯟꯁꯨꯕ ꯇꯥꯏꯇꯜ ꯂꯧꯕ ꯉꯝꯈ꯭ꯔꯦ꯫ ꯇꯣꯔꯅꯥꯃꯦꯟꯠ ꯑꯁꯤ 13ꯔꯛ ꯁꯨꯕ ꯑꯦꯗꯤꯁꯟꯅꯤ꯫ ꯃꯁꯤꯗ ꯏꯟꯗꯤꯌꯥꯅ ꯐꯥꯏꯅꯦꯜ 12ꯔꯛ ꯁꯔꯨꯛ ꯌꯥꯔꯛꯄꯗ ꯅꯤꯄꯥꯜꯂꯛ ꯁꯨꯕ ꯇꯥꯏꯇꯜ ꯑꯗꯨ ꯉꯁꯤ ꯂꯧꯕ ꯉꯝꯈꯤꯕꯅꯤ꯫ ꯃꯥꯜꯗꯤꯚꯁꯅ ꯌꯨꯝꯕꯨ ꯑꯣꯏꯔꯒ ꯄꯥꯡꯊꯣꯛꯄ ꯇꯣꯔꯅꯥꯃꯦꯟꯠ ꯑꯁꯤꯒꯤ ꯍꯧꯔꯛꯄꯗ ꯏꯟꯗꯤꯌꯥ ꯐꯖꯕ ꯉꯝꯈꯤꯗꯦ꯫ ꯑꯍꯥꯟꯕ ꯃꯦꯆ ꯑꯅꯤ ꯗ꯭ꯔꯣ ꯆꯠꯇꯨꯅ ꯐꯥꯏꯅꯦꯜ ꯌꯧꯕ ꯌꯥꯕꯒꯤ ꯇꯥꯟꯖꯥ ꯇꯥꯟꯁꯤꯟꯈꯤꯕꯅꯤ꯫ ꯑꯗꯨꯕꯨ ꯉꯁꯤ ꯐꯥꯏꯅꯦꯜ ꯂꯝꯕꯥ ꯇꯧꯈꯤꯕ ꯅꯦꯄꯥꯜꯕꯨ ꯑꯍꯨꯝꯁꯨꯕ ꯃꯦꯆ 1-0ꯗ ꯊꯣꯏꯔꯕ ꯃꯇꯨꯡ ꯑꯔꯣꯏꯕ ꯒ꯭ꯔꯨꯞ ꯃꯦꯆꯇ ꯃꯥꯜꯗꯤꯚꯁ ꯃꯥꯏꯊꯤꯕ ꯄꯤꯔꯒ ꯐꯥꯏꯅꯦꯜ ꯌꯧꯔꯛꯈꯤꯕꯅꯤ꯫ ꯉꯁꯤꯒꯤ ꯑꯍꯥꯟꯕ ꯍꯥꯐ ꯄꯥꯟꯖꯜ ꯂꯩꯈꯤꯗ꯭ꯔꯕꯁꯨ 48ꯁꯨꯕ ꯃꯤꯅꯤꯠꯇ ꯀꯦꯞꯇꯦꯟ ꯁꯨꯅꯤꯜ ꯆꯦꯇ꯭ꯔꯤꯅ ꯄꯥꯟꯖꯜ ꯑꯃ ꯆꯟꯈꯤ꯫ ꯃꯤꯅꯤꯠ 2 ꯂꯩꯔꯒ ꯁꯨꯔꯦꯁ ꯋꯥꯡꯖꯝꯅ ꯌꯥꯝꯅ ꯐꯖꯕ ꯄꯥꯟꯖꯜ ꯑꯃ ꯆꯜꯂꯕ ꯃꯇꯨꯡ ꯃꯦꯆ ꯂꯣꯏꯁꯤꯜꯂꯛꯄꯗ ꯏꯟꯖꯨꯔꯤ ꯇꯥꯏꯝꯗ ꯁꯥꯍꯜ ꯁꯃꯠꯅ ꯄꯥꯟꯖꯜ ꯑꯃꯒ ꯆꯜꯂꯒ ꯏꯟꯗꯤꯌꯥꯅ 3-0ꯗ ꯊꯣꯏꯔꯒ ꯇꯥꯏꯇꯜ ꯂꯧꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ Manipur Local News YouTube channel ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫